ꯑꯍꯥꯟꯕꯃꯛꯇꯗ ꯁ꯭ꯇꯣꯔꯤ ꯀꯂꯦꯛꯁꯟꯒꯤ ꯃꯥꯏꯀꯩꯗꯒꯤ ꯃꯤꯌꯥꯝꯕꯨ ꯏꯀꯣꯛꯅꯅ ꯈꯨꯔꯨꯝꯖꯔꯤ ꯉꯁꯤꯒꯤ ꯑꯣꯏꯕ ꯔꯥꯁꯤꯐꯣꯟ ꯃꯤꯌꯥꯝꯗ ꯈꯪꯍꯟꯖꯔꯤ ꯉꯁꯤ ꯏꯉꯥꯒꯤ 8ꯅꯤꯒ 9ꯅꯤꯒ ꯄꯥꯟꯕ ꯃꯦꯒꯤ ꯇꯥꯡ 12 ꯊꯥꯡꯖ 2026ꯒꯤ ꯔꯥꯁꯤ 12ꯒꯤ ꯐꯣꯟ ꯍꯧꯖꯤꯛ ꯔꯥꯁꯤ 12ꯒꯤ ꯐꯣꯟ ꯁꯟꯗꯣꯛꯅ ꯄꯤꯖꯔꯤ ꯑꯍꯥꯟꯕꯗ ꯃꯦꯁ ꯔꯥꯁꯤ ꯑꯅꯥ ꯑꯌꯦꯛ ꯑꯋꯥ ꯑꯅꯥ ꯃꯥꯌꯣꯛꯅꯒꯜꯂꯤ ꯊꯕꯛ ꯊꯧꯔꯝꯗ ꯑꯄꯟꯕ ꯑꯣꯏ ꯃꯆꯥꯁꯤꯡꯒꯤꯗꯃꯛꯇ ꯊꯋꯥꯏ ꯋꯥꯏ ꯆꯦꯛꯁꯤꯟꯕꯤꯌꯨ ꯑꯗꯨꯒ ꯄꯛꯅꯕ ꯃꯆꯨꯅ ꯀꯣꯝꯂꯥ ꯃꯆꯨꯁꯤ ꯄꯛꯅꯩ ꯑꯃꯗꯤ ꯄꯛꯅꯕ ꯃꯥꯏꯀꯩꯅ ꯆꯤꯡꯈꯩ ꯃꯥꯏꯀꯩ ꯄꯛꯅꯩ ꯃꯊꯪꯗ ꯕ꯭ꯔꯤꯁ ꯔꯥꯁꯤ ꯂꯟ ꯊꯨꯝ ꯄꯥꯡꯒꯟ ꯃꯌꯦꯡ ꯇꯥꯏ ꯄꯨꯛꯅꯤꯡ ꯋꯥꯕ ꯀꯥꯟꯅꯗꯕꯗ ꯃꯇꯝ ꯃꯥꯡꯂꯒ ꯇꯣꯛꯄ ꯈꯣꯏꯔꯥꯡ ꯈꯣꯏꯁꯥꯎꯅꯕ ꯅꯨꯃꯤꯠ ꯑꯣꯏꯅ ꯇꯧꯏ ꯆꯦꯛꯁꯤꯟꯁꯤ ꯑꯗꯨꯒ ꯄꯛꯅꯕ ꯃꯆꯨꯅ ꯁꯪꯂꯞ ꯇꯧꯕ ꯃꯆꯨꯁꯤ ꯄꯛꯅꯩ ꯄꯛꯅꯕ ꯃꯥꯏꯀꯩꯅ ꯃꯃꯥꯡ ꯃꯥꯏꯀꯩ ꯄꯛꯅꯩ ꯃꯊꯪꯗ ꯃꯤꯊꯨꯟ ꯔꯥꯁꯤ ꯌꯦꯛꯅꯕ ꯉꯝꯕ ꯊꯥꯖꯗꯅ ꯂꯟ ꯐꯪꯕ ꯊꯕꯛ ꯃꯥꯏ ꯄꯥꯛꯄ ꯀꯥꯟꯅꯕ ꯄꯣꯠꯆꯩ ꯐꯪꯕ ꯍꯛꯆꯥꯡ ꯅꯨꯡꯉꯥꯏꯕ ꯅꯨꯄꯥ ꯅꯨꯄꯤ ꯃꯣꯠ ꯇꯤꯟꯅꯕ ꯑꯣꯏ ꯄꯛꯅꯕ ꯃꯆꯨꯅ ꯍꯤꯒꯣꯛ ꯃꯆꯨꯒ ꯍꯪꯒꯥꯄꯥꯟ ꯃꯆꯨꯒ ꯄꯛꯅꯩ ꯑꯗꯨꯒ ꯄꯛꯅꯕ ꯃꯥꯏꯀꯩꯅ ꯃꯃꯥꯡ ꯃꯥꯏꯀꯩ ꯄꯛꯅꯩ ꯃꯊꯪꯗ ꯀꯔꯀꯠ ꯔꯥꯁꯤ ꯊꯕꯛ ꯊꯧꯔꯝꯗ ꯑꯌꯦꯠꯄ ꯑꯣꯏ ꯁꯦꯟ ꯍꯦꯟꯅ ꯆꯠꯂꯤ ꯃꯤꯅ ꯊꯥꯖꯗꯕ ꯏꯊꯛꯇ ꯋꯥ ꯉꯥꯡꯕ ꯌꯥꯕ ꯂꯩ ꯇꯨꯡ ꯃꯥꯡ ꯌꯦꯡꯅ ꯆꯠꯄꯤꯌꯨ ꯑꯗꯨꯒ ꯄꯛꯅꯕ ꯃꯆꯨꯅ ꯀ꯭ꯔꯤꯝ ꯃꯆꯨ ꯄꯛꯅꯩ ꯑꯃꯗꯤ ꯄꯛꯅꯕ ꯃꯥꯏꯀꯩꯅ ꯃꯅꯤꯡ ꯃꯥꯏꯀꯩ ꯄꯛꯅꯩ ꯃꯊꯪꯗ ꯁꯤꯡꯍꯥ ꯔꯥꯁꯤ ꯂꯟ ꯊꯨꯝ ꯄꯣꯠ ꯆꯩ ꯐꯪꯒꯅꯤ ꯂꯥꯏꯕꯛ ꯐꯕ ꯍꯦꯟꯒꯠꯀꯅꯤ ꯑꯗꯨꯕꯨ ꯆꯪꯁꯤꯟꯕ ꯊꯕꯛꯇꯤ ꯈꯔ ꯂꯨꯅ ꯊꯣꯛꯀꯜꯂꯤ ꯄꯨꯛꯅꯤꯡ ꯍꯟꯗꯅ ꯑꯈꯥꯡ ꯀꯟꯅ ꯆꯪꯁꯤꯜꯂꯨ ꯃꯥꯏ ꯄꯥꯛꯀꯅꯤ ꯄꯛꯅꯕ ꯃꯆꯨꯅ ꯁꯅꯥ ꯃꯆꯨ ꯑꯗꯨꯒ ꯄꯛꯅꯕ ꯃꯥꯏꯀꯩꯅ ꯆꯤꯡꯈꯩ ꯃꯥꯏꯀꯩ ꯄꯛꯅꯩ ꯃꯊꯪꯗ ꯀꯩꯅꯥ ꯔꯥꯁꯤ ꯆꯪꯁꯤꯜꯂꯨꯕ ꯊꯕꯛꯁꯤꯡ ꯈꯨꯗꯣꯡ ꯆꯥꯗꯕꯅ ꯑꯌꯥꯝꯕ ꯑꯣꯏ ꯁꯦꯟ ꯇꯤꯡꯕ ꯄꯨꯛꯅꯤꯡ ꯂꯥꯡꯇꯛꯅꯕ ꯀꯥꯟꯅꯕꯁꯨ ꯐꯪꯗꯅ ꯀꯣꯏꯆꯠ ꯆꯠꯄ ꯍꯥꯏꯕꯗꯨ ꯊꯣꯛꯏ ꯄꯛꯅꯕ ꯃꯆꯨꯅ ꯑꯉꯥꯡꯕ ꯃꯆꯨ ꯄꯛꯅꯕ ꯃꯥꯏꯀꯩꯅ ꯑꯋꯥꯡ ꯃꯥꯏꯀꯩ ꯄꯛꯅꯩ ꯃꯊꯪꯗ ꯇꯨꯂꯥ ꯉꯁꯤꯁꯨ ꯗꯥꯎ ꯌꯥꯕ ꯅꯨꯃꯤꯠ ꯑꯣꯏꯒꯅꯤ ꯂꯟ ꯊꯨꯝ ꯍꯦꯟꯒꯠꯀꯅꯤ ꯊꯥꯖꯗꯕ ꯃꯔꯨꯞ ꯃꯄꯥꯡ ꯁꯥꯒꯩ ꯅꯥꯇꯩ ꯎꯅꯗꯨꯅ ꯍꯔꯥꯎ ꯅꯨꯡꯉꯥꯏꯃꯤꯟꯅꯕ ꯐꯪꯒꯅꯤ ꯄꯛꯅꯕ ꯃꯆꯨꯅ ꯂꯩ ꯃꯆꯨ ꯑꯗꯨꯒ ꯄꯛꯅꯕ ꯃꯥꯏꯀꯩꯅ मनिंग माइकई पकने मथंगदा वृश्चिक राशि यामना फबा थबक पांगथोकपा ngamgani achौ asangna chambiba makhoi kanaba phangjaba tunggi lambi semba ngamjai pangnaba machuna angangba machu paknai aduga pangnaba maikaina maning maikai paknai mathangda dhanu rashi yengnaba kalli makhoi akiba phangi pungning langtaknaba sauningba thabak thoramda phapon nangba oi chiksinbiu pangnaba machuna higo natraga ngapan machu paknai aduga pangnaba maikaina mamang maikai paknai mathangda makar rashi hakchang nungaitaba pungning waba tumba yadaba hiram kayada ma ta thokpa yaba lei chiksinbiu marum mapanga mungnaba yai aduga paknaba machuna amuba machu aduga paknaba maikaina akha maikai paknai mathangda kumbha rashi laibak phaba numit soidana oigani lanthum hengatba nupa nupi motinaba phaba sinjak cha thakuna nungaiba punsi lemba oi paknaba masuna higo masu aduga paknaba maikaina awang maikai paknai mathangda mina rashi yana phaba numit lagle wakhal loksing thokpa yengnaba ngamba tawruba khuding mai pakpa sening thingna tansinba nungaiba yungi punsi oiba phangi paknaba masuna angawba masu su pangnai angapan masu su pangnai aduga paknaba maikaina mamang maikai paknai bijariba masu sing asi sada set inbada natraga rumal oina sinabada yamna kanaba phangbigani hauji ngasigi oiba rasi pon paba matang sida lusinjare amuka hana miyambu khurumjari